ꯅꯠꯇꯦ, 62꯫ ꯀꯔꯤ? 62, ꯑꯩꯠ ꯅꯥꯏꯟꯁꯦ꯫ ꯅꯠꯇꯦ꯫ ꯅꯠꯇꯦ꯫ ꯉꯥꯏꯈꯣ, ꯉꯥꯏꯈꯣ꯫ ꯑꯩꯠ ꯅꯥꯏꯟꯁꯦ, ꯉꯥꯏꯈꯣ, ꯉꯥꯏꯈꯣ, ꯉꯥꯏꯈꯣ꯫ ꯅꯪ ꯑꯗꯨꯃꯥꯏꯅ ꯅꯣꯛꯊꯕꯗꯣ ꯑꯩ ꯀꯣꯛꯇ ꯆꯪꯗ꯭ꯔꯦ, ꯉꯥꯏꯈꯣꯕ, ꯉꯥꯏꯈꯣꯕ꯫ ꯑꯩ ꯀꯣꯛꯇ ꯆꯪꯗ꯭ꯔꯦ, ꯉꯥꯏꯈꯣꯕ꯫ ꯐꯔꯦ, ꯃꯃꯥꯡꯒꯤ ꯚꯤꯗꯤꯑꯣꯗꯨ ꯃꯥꯒ ꯑꯩꯒ ꯊꯥꯒꯠꯄ ꯚꯤꯗꯤꯑꯣꯗꯣ ꯑꯗꯩꯗ ꯀꯃꯦꯟ ꯃꯤꯅ ꯇꯧꯔꯛꯄꯁꯤꯡꯗꯣ ꯈꯔ ꯄꯥꯔꯛꯀꯦꯕꯀꯣ ꯃꯌꯥꯝ꯫ ꯆꯦ ꯔꯥꯅꯤꯕꯂꯥꯁꯦ ꯌꯥꯝ ꯀ꯭ꯌꯨꯠ ꯑꯣꯏ, ꯑꯩꯗꯤ ꯉꯥꯎꯔꯦ꯫ ꯀꯩ ꯍꯥꯏꯅꯤꯡꯉꯤ? ꯑꯗꯨꯒꯨꯝꯕꯗꯣ ꯄꯥꯔꯛꯑꯅꯨ꯫ ꯀꯩ ꯍꯥꯏꯅꯤꯡꯉꯤ ꯁꯤꯗꯩꯁꯤꯗ? ꯅꯪꯅ, ꯃꯣꯏꯅ ꯍꯥꯏꯔꯛꯄ ꯋꯥꯍꯩꯁꯤꯗꯅꯦ, ꯅꯪꯅ ꯍꯥꯏꯅꯤꯡꯕ ꯋꯥꯍꯩ ꯈꯔ ꯐꯣꯡꯗꯣꯔꯛꯑꯣꯕ꯫ ꯒ꯭ꯌꯥꯟ ꯇꯥꯕ꯭ꯔꯥ? ꯀꯩ ꯍꯥꯏꯅꯤꯡꯉꯤ? ꯊꯥꯖꯤꯜꯂꯛꯀꯅꯤ ꯆꯠꯂꯥꯗ꯫ ꯃꯌꯥꯝ, ꯀꯄꯜ ꯅꯠꯆꯗꯦ, ꯑꯁꯦꯡꯕꯩ ꯀꯄꯜ ꯅꯠꯆꯗꯦ, ꯀꯩꯝꯇ ꯅꯠꯆꯗꯦ꯫ ꯃꯥ ꯑꯩꯒꯤ ꯏꯃꯥꯟꯅꯕꯤꯅꯦꯕ, ꯑꯩꯒꯤ ꯌꯥꯝ ꯊꯤ ꯀ꯭ꯂꯣꯁ ꯐ꯭ꯔꯦꯟꯅꯦꯕ꯫ ꯑꯗꯣ ꯑꯩ ꯀꯩꯅꯣꯝ ꯍꯥꯏꯒꯦ, ꯃꯔꯛꯁꯤꯗ ꯀꯩꯅꯣꯝ ꯍꯥꯏꯍꯧꯔꯒꯦ꯫ ꯔꯥꯅꯤꯕꯂꯥꯒꯤꯅꯦ ꯌꯨꯇ꯭ꯌꯨꯕ ꯆꯦꯅꯦꯜ ꯍꯥꯡꯒꯗꯧꯔꯦ ꯃꯌꯥꯝ꯫ ꯃꯥꯒꯤ ꯌꯨꯇ꯭ꯌꯨꯕ ꯆꯦꯅꯦꯜꯒꯤ ꯚꯤꯗꯤꯑꯣ ꯅꯝꯕ ꯉꯁꯤ ꯆꯠꯂꯨꯏꯅꯦ꯫ ꯑꯗꯨꯒ ꯃꯥꯒꯤ ꯚꯤꯗꯤꯑꯣ ꯆꯦꯅꯦꯜ ꯂꯤꯡꯗꯣ ꯑꯩ ꯗꯤꯁꯀ꯭ꯔꯤꯞꯁꯟ ꯑꯃꯗꯤ ꯄꯤꯟ ꯀꯃꯦꯟꯗ ꯑꯗꯨꯝ ꯍꯥꯞꯄꯝꯒꯦ ꯁꯤ ꯚꯤꯗꯤꯑꯣꯁꯤꯒꯤ꯫ ꯕꯦꯔꯥꯅꯤꯍꯦ ꯁꯤ ꯅꯨꯄꯤꯁꯦ ꯏꯕꯨꯡꯉꯣ, ꯅꯁꯝ ꯌꯥꯎꯔꯔꯣꯏ꯫ ꯑꯁꯤꯗꯤ ꯃꯥꯅ ꯑꯩꯉꯣꯟꯗ ꯍꯥꯟꯅ ꯍꯧꯔꯛꯄꯒꯤꯅꯦ꯫ ꯅꯨꯄꯥꯅ ꯍꯦꯟꯖꯤꯟꯕ ꯌꯥꯗꯕ ꯑꯗꯨꯒꯤꯅꯤ꯫ ꯑꯩꯅ ꯀꯩꯗ ꯍꯧꯈꯤꯒꯦ ꯅꯉꯣꯟꯗ? ꯅꯪꯅ ꯑꯩꯉꯣꯟꯗ ꯈꯠꯅꯕ ꯍꯧꯕꯗꯩꯅꯦ ꯑꯗꯨꯗꯣ꯫ ꯈꯠꯅꯕ ꯍꯧꯕꯗꯩ ꯅꯠꯇꯦ, ꯅꯪꯅ ꯑꯩꯉꯣꯟꯗꯒꯤ ꯀꯩꯅꯣ, ꯑꯩꯅ ꯅꯪ ꯐꯖꯩ, ꯑꯩꯅ ꯅꯪꯒꯤ ꯐꯖꯕꯗꯤ ꯊꯥꯒꯠꯄꯤꯔꯦ, ꯑꯗꯨꯒ ꯅꯪꯅ ꯑꯩꯒꯤ ꯃꯇꯥꯡꯗ ꯀꯩꯝ ꯍꯥꯏꯔꯛꯇꯕꯗꯩ ꯅꯠꯇ꯭ꯔꯣ ꯈꯠꯅꯈ꯭ꯔꯤꯗꯣ? ꯑꯗꯣ ꯑꯩ ꯍꯥꯏꯅꯤꯡꯕꯩ ꯃꯨꯠ ꯂꯩꯇꯕꯩꯅꯦ ꯅꯪꯒꯤ ꯑꯗꯨꯗꯤ ꯑꯩꯁꯨ ꯍꯥꯏꯅꯤꯡꯕ ꯃꯨꯠ ꯂꯩꯇꯦ ꯑꯗꯨꯗꯤ꯫ ꯅꯪꯒꯤ ꯀꯩꯝꯇ ꯂꯩꯇꯦ꯫ ꯅꯪꯒꯤꯗꯤ ꯍꯥꯏꯔ ꯂꯣꯏꯈ꯭ꯔꯦꯗꯅ ꯑꯗꯨꯗꯤ꯫ ꯍꯥꯏꯗꯤ ꯑꯩꯅ ꯍꯥꯏꯅꯤꯡꯕꯒꯤ ꯅꯪꯒꯤ ꯁꯩꯊꯥꯕꯒꯤ ꯃꯨꯠꯇꯣ ꯑꯗꯨꯗꯣ ꯑꯩꯉꯣꯟꯗ ꯂꯩꯇꯦꯕ꯫ ꯑꯗꯨꯝ ꯊꯥꯖꯤꯜꯂꯛꯑꯗꯤ ꯃꯨꯠꯀ ꯂꯣꯏ ꯂꯩꯅꯦ ꯍꯧꯖꯤꯛ꯫ ꯅꯪꯅ ꯑꯩꯉꯣꯟꯗ ꯌꯦꯡꯉꯛꯄꯗ ꯑꯃꯨꯛ ꯀꯩꯅꯣꯝ ꯌꯥꯎꯋꯦ ꯍꯥꯏꯁꯦ ꯀꯩꯅꯣ? ꯑꯦꯛꯇꯤꯡꯅꯦ꯫ ꯑꯦꯛꯇꯤꯡ꯫ ꯃꯁꯤꯒꯤ ꯅꯨꯄꯤꯁꯤꯃꯗꯤ ꯕꯦꯔꯥ ꯈꯔ ꯀꯥꯅꯤꯍꯦ ꯂꯣꯏꯅꯕꯗ꯫ ꯑꯗꯨꯅꯅꯦ ꯑꯩꯅ ꯍꯧꯖꯤꯛ ꯐꯥꯎꯕ, ꯍꯥꯏꯗꯤ ꯃꯉꯣꯟꯗ ꯉꯁꯤꯐꯥꯎ ꯑꯗꯨꯝ ꯇꯤꯟꯅꯔ ꯂꯩꯔꯤꯁꯦ, ꯀꯩꯁꯨ ꯀꯣꯏꯅꯕ ꯅꯠꯇꯦꯕ꯫ ꯕꯦꯔꯥ ꯀꯥꯅꯤ ꯑꯩ ꯈꯪꯉꯦꯕ ꯁꯤ ꯅꯨꯄꯤꯁꯦ꯫ ꯆꯨꯝꯁꯨ ꯆꯨꯝꯃꯤꯀꯣ? ꯃꯥꯅꯦ, ꯃꯤꯉꯣꯟꯗ ꯑꯩ ꯅꯨꯄꯥ ꯐꯪꯉꯔꯣꯏ ꯅꯪ ꯍꯥꯏꯗꯣ꯫ ꯀꯔꯤ? ꯕꯦꯔꯥ ꯀꯥꯅꯤ, ꯑꯩ ꯁꯤ ꯅꯨꯄꯤꯁꯦ ꯂꯣꯏꯅꯕꯗ ꯕꯦꯔꯥ ꯀꯥꯅꯤ ꯀ ꯍꯥꯏꯗꯣ꯫ ꯑꯁꯦꯡꯕꯁꯨ ꯑꯁꯦꯡꯕꯅꯦ ꯑꯩ ꯍꯥꯏꯁꯦ, ꯁꯤ ꯅꯨꯄꯤꯁꯦ ꯂꯣꯏꯅꯕꯗ ꯕꯦꯔꯥ ꯀꯥꯅꯤ ꯑꯁꯦꯡꯕ꯫ ꯑꯗꯨꯃꯥꯏ ꯍꯥꯏꯅꯣ ꯃꯤꯉꯣꯟꯗ꯫ ꯀꯩꯅꯣꯝ ꯇꯧꯋꯦ꯫ ꯑꯩꯒ ꯍꯧꯖꯤꯛ ꯐꯥꯎꯕ ꯚꯤꯗꯤꯑꯣ ꯅꯝꯃꯤꯟꯅꯩꯁꯤ ꯐꯥꯎꯕ ꯄꯨꯔꯥ ꯃꯑꯣꯡ ꯑꯃꯒꯤ ꯃꯤꯅꯦꯕ꯫ ꯑꯗꯨꯃꯥꯏꯅ ꯃꯤꯉꯣꯟꯗ ꯂꯥꯟꯅ ꯎꯅꯕ ꯍꯥꯏꯅꯨ꯫ Sorry, sorry. "ꯁꯤ ꯅꯨꯄꯤ ꯏꯁꯧ ꯌꯥꯝ ꯂꯥꯡꯉꯦ, ꯚꯤꯗꯤꯑꯣ ꯅꯝꯃꯤꯟꯅꯔꯛꯀꯅꯨ" ꯀ ꯍꯥꯏꯕꯗꯣ꯫ ꯑꯩꯗꯤꯅꯦ, ꯃꯤꯅ ꯑꯗꯨꯃꯥꯏꯅ ꯍꯥꯏꯔꯛꯄꯗꯣ ꯊꯋꯥꯏꯁꯦ ꯌꯥꯝ ꯅꯨꯡꯉꯥꯏꯖꯗꯦꯕ꯫ ꯀꯩꯅꯣ, ꯑꯩꯅ ꯀꯩ ꯃꯣꯏꯗ ꯀꯩ ꯅꯨꯡꯉꯥꯏꯇꯅꯕ ꯇꯧꯈ꯭ꯔꯖꯥꯠꯅꯣ? ꯑꯩꯅ ꯚꯤꯗꯤꯑꯣ ꯁꯨꯃꯥꯏꯅ ꯅꯝꯕꯁꯤꯗ ꯃꯣꯏꯅ ꯌꯦꯡꯕꯗ ꯅꯨꯡꯉꯥꯏꯇꯕ ꯀꯩ ꯌꯥꯎꯈ꯭ꯔꯖꯥꯠꯅꯣ ꯀꯥꯏꯅ ꯈꯟꯖꯔꯒꯅꯦ, ꯊꯋꯥꯏ ꯌꯥꯝ ꯅꯨꯡꯉꯥꯏꯖꯗꯦ꯫ ꯑꯗꯨꯅ ꯚꯤꯗꯤꯑꯣꯁꯦ ꯁꯨꯡꯅꯝ ꯅꯝꯅꯤꯡꯗꯦꯕ꯫ ꯑꯗꯨꯗꯨꯝ ꯂꯩ꯫ ꯏꯕꯦꯝꯃ, ꯅꯪꯒꯤ ꯃꯤꯠꯇ ꯀꯤꯡꯁꯟ ꯅꯨꯡꯁꯤꯕ ꯑꯃ ꯌꯥꯎꯔꯤꯌꯦ꯫ ꯀꯩ ꯍꯥꯏ? ꯁꯤꯗꯤꯅꯦ, ꯁꯨꯝ ꯚꯤꯗꯤꯑꯣ ꯅꯝꯕꯒꯤꯅꯦ, ꯃꯌꯥꯝ ꯅꯨꯡꯉꯥꯏꯅꯕꯅ ꯑꯦꯛꯇꯤꯡ ꯇꯧꯕꯅꯦ꯫ ꯅꯉꯣꯟꯗ ꯑꯦꯛꯇꯤꯡ, ꯑꯩꯅ ꯇꯧꯔꯤꯕ ꯑꯦꯛꯇꯤꯡꯁꯦ, ꯁꯤꯁꯤꯒꯤ ꯄ꯭ꯔꯦꯛꯇꯤꯀꯦꯜ ꯇꯧꯕꯅꯦ ꯅꯉꯣꯟꯗ꯫ ꯑꯩꯁꯦ ꯅꯪꯒꯤ ꯄ꯭ꯔꯦꯛꯇꯤꯀꯦꯜ ꯇꯧꯕ ꯑꯃ ꯂꯥ? ꯃꯃꯥꯡ ꯚꯤꯗꯤꯑꯣꯗ ꯑꯩꯅ ꯑꯩꯈꯣꯏ ꯃꯥꯗ, "ꯃꯥ, ꯁꯤꯕꯨ ꯅꯃꯧ ꯅꯨꯄꯤ ꯑꯣꯏꯕ ꯄꯥꯝꯃꯤꯕ ꯈꯣꯠꯂꯤꯕ?"ꯅ ꯑꯩꯅ ꯍꯥꯏꯈꯤꯕꯗꯣ, ꯑꯗꯨ ꯀꯃꯦꯟꯗꯅꯦ, "ꯃꯃꯥꯅꯗꯤ ꯄꯥꯝꯗꯤ ꯄꯥꯝꯃꯦꯌꯦ, ꯑꯗꯨꯒ ꯃꯆꯤꯟꯗꯤ ꯈꯔ ꯀꯟꯗꯧ ꯃꯥꯜꯂꯦ"ꯅ ꯍꯥꯏꯔꯛꯏ꯫ ꯀꯩ ꯈꯜꯂꯤ ꯁꯤ? ꯀꯩ ꯍꯥꯏꯅꯤꯡꯉꯤ? ꯈꯤꯇꯪ ꯀꯜꯂꯣꯏꯗ꯫ ꯔꯦꯁꯄꯣꯟꯁ ꯑꯝꯇꯪ ꯄꯤꯕꯤꯌꯨ ꯃꯃꯥꯗ꯫ ꯀꯜꯂꯣꯏ꯫ ꯑꯁꯦꯡꯕ ꯐꯖꯅ ꯄꯤꯌꯨ꯫ ꯀꯜꯂꯣꯏ, ꯑꯁꯦꯡꯕꯒꯤ꯫ ꯑꯁꯦꯡꯕꯒꯤ ꯀꯜꯂꯣꯏꯕ꯫ ꯍꯥꯏꯗꯤ, ꯀꯃꯥꯏꯅ ꯀꯟꯗꯣꯏꯅꯣ? ꯍꯧꯖꯤꯛ ꯁꯨꯝ ꯚꯤꯗꯤꯑꯣꯁꯤꯒꯤ ꯑꯣꯏꯅ ꯁꯨꯝ ꯅꯨꯡꯉꯥꯏꯅꯕꯅ ꯇꯧꯕ ꯋꯥꯅꯦꯕ꯫ ꯑꯩ ꯆꯤꯟ ꯀꯟꯕ꯭ꯔꯅꯦ ꯅꯪ ꯋꯥꯈꯟꯗ? ꯁꯤꯁꯇꯔꯁꯦ ꯃꯨꯕꯅꯦ꯫ ꯏꯇꯥꯎ, ꯍꯧꯖꯤꯛ ꯌꯥꯝ ꯁꯤꯗ ꯅꯨꯄꯤ ꯃꯁꯛ ꯐꯖꯕ ꯑꯃ ꯂꯩꯕ ꯎꯕ꯭ꯔꯣ? ꯅꯪ ꯑꯗꯨ ꯚꯤꯗꯤꯑꯣ, ꯑꯗꯨ ꯀꯃꯦꯟ ꯌꯥꯝ ꯄꯥꯗ꯭ꯔꯦꯕ꯫ ꯍꯧꯖꯤꯛꯇꯤ ꯃꯣꯔꯦꯒꯤ ꯍꯤꯗꯥꯛꯅ ꯉꯧꯈ꯭ꯔꯦ꯫ ꯀꯩ ꯍꯥꯏꯅꯤꯡꯉꯤ ꯁꯤꯗꯩꯁꯤꯗ? ꯑꯗꯨ ꯀꯃꯦꯟꯗꯣ ꯄꯥꯗꯗꯤ ꯌꯥꯗꯕ꯭ꯔꯕ? ꯑꯗꯨ ꯁꯨꯝꯕ ꯀꯃꯦꯟꯗꯤ ꯄꯥꯕ ꯌꯥꯗꯕ꯭ꯔꯣ? ꯅꯪ ꯐꯖꯩ, ꯆꯦ ꯔꯥꯅꯤꯕꯂꯥ ꯐꯖꯩ ꯈꯛꯇ ꯍꯥꯏꯕ ꯈꯛꯇ ꯄꯥꯎ ꯍꯥꯏꯕ꯭ꯔꯕ? ꯑꯗꯨꯒꯨꯝꯕ ꯀꯃꯦꯟꯗꯣ ꯑꯇꯩ ꯌꯥꯎꯗ꯭ꯔꯕ? ꯑꯇꯩ ꯁꯨꯃꯥꯏꯅ ꯇꯧꯔꯛꯑꯣ ꯈꯣꯠꯂꯣ, ꯑꯗꯨ ꯄꯥ ꯂꯣꯏꯔꯦꯅꯦ꯫ ꯑꯗꯨꯒꯨꯝꯕꯗꯣ ꯄꯥꯔꯛꯏꯗꯣ ꯀꯩꯒꯤꯅꯣ? ꯑꯗꯣ ꯁꯤ ꯀꯃꯦꯟꯁꯦ ꯄꯥꯕꯗ ꯅꯪꯉꯣꯟꯗ ꯚꯤꯗꯤꯑꯣ ꯅꯝꯕ ꯇꯣꯛꯑꯅꯤ꯫ ꯅꯪꯉꯣꯟꯗ ꯁꯥꯎꯅꯤꯡꯕ ꯄꯣꯛꯄ꯭ꯔꯕ? ꯇꯣꯛꯑꯅꯤ, ꯇꯣꯛꯑꯅꯤ, ꯚꯤꯗꯤꯑꯣ ꯂꯣꯏꯁꯤꯜꯂꯣ ꯌꯥꯔꯦ꯫ ꯌꯥꯔꯦ, ꯂꯣꯏꯁꯤꯜꯂꯁꯤ꯫ ꯏꯁꯧ ꯀꯟꯗꯦ ꯁꯤꯅꯕꯨ꯫ ꯅꯪ ꯁꯤ ꯍꯥꯄꯛꯄꯗ ꯀꯩꯗꯧꯕꯤꯌꯣ ꯍꯥꯏꯅꯣ? ꯍꯥꯄꯛꯀꯅꯤ ꯑꯩꯗꯤ, ꯅꯊꯧ ꯅꯠꯇꯦ꯫ ꯅꯪ ꯇꯧꯕ ꯇꯧ꯫ ꯇꯧꯔꯤꯁꯦ ꯎꯗ꯭ꯔꯣ? ꯄꯦꯟꯖꯔꯦ ꯃꯨꯇꯨꯝ ꯅꯨꯄꯤꯒ꯫ ꯃꯨꯇꯨꯝ ꯅꯨꯄꯤ ꯈꯔ ꯁꯤꯗꯔꯦ, ꯁꯥꯎ ꯌꯥꯗꯦ꯫ ꯑꯩꯅ ꯅꯠꯇꯦ꯫ ꯕ꯭ꯔꯣꯁꯦ꯫ ꯄꯥꯔꯣ, ꯄꯥꯔꯣ, ꯄꯥꯔꯣ꯫ ꯄꯦꯟꯖꯔꯦ ꯃꯨꯇꯨꯝ ꯅꯨꯄꯤꯒ ꯍꯥꯏꯔꯣ? Thank you. ꯐꯠꯇꯕꯤ ꯃꯥꯜꯂꯦ ꯆꯦꯆꯦꯁꯦ꯫ Thank you. ꯄꯥꯔꯣ, ꯄꯥꯔꯣ, ꯄꯥꯔꯣ꯫ ꯁꯤꯁꯇꯔ, ꯊꯕꯛ ꯐꯩ ꯍꯥꯏꯁꯦ ꯑꯝꯇ ꯎꯒꯦ꯫ ꯊꯕꯛ ꯐꯩ ꯍꯥꯏꯁꯦ ꯑꯝꯇ ꯎꯒꯦ꯫ ꯚꯤꯗꯤꯑꯣ ꯅꯝꯃ ꯊꯥꯔꯛꯑꯒꯦ ꯋꯥꯆꯞꯇ꯫ ꯕ꯭ꯔꯗꯔ ꯀꯤꯡ, ꯆꯦ ꯔꯥꯅꯤꯕꯂꯥꯒ ꯑꯣꯏꯅ ꯀꯣꯏꯅꯔꯣ꯫ ꯅꯪ ꯀꯩ ꯈꯜꯂꯤꯒꯦ? ꯀꯣꯏꯅꯔꯣ꯫ ꯑꯩꯁꯨ ꯅꯪ ꯄꯥꯝꯗꯦꯉꯣ꯫ ꯑꯩꯁꯨ ꯅꯪ ꯄꯥꯝꯗꯦ꯫ ꯑꯩꯅꯒ ꯅꯪ ꯄꯥꯝꯃꯤ ꯀꯥꯏꯅ ꯈꯜꯂꯤꯔꯣ? ꯅꯪꯅꯁꯨ ꯑꯩ ꯄꯥꯝꯃꯦ ꯀꯥꯏꯅ ꯈꯜꯂꯤꯔꯣ? ꯑꯩꯅꯁꯨ ꯅꯪ ꯄꯥꯝꯃꯦ ꯀꯥꯏꯅ ꯈꯜꯂꯤꯔꯣ? ꯃꯌꯥꯝꯅ ꯃꯥꯒ ꯑꯩꯒ ꯅꯝꯃꯤꯟꯅꯕꯗ ꯆꯥꯅꯩꯌꯦꯅ ꯈꯜꯂꯤꯗꯣ, ꯑꯩꯈꯣꯏ ꯏꯃꯥꯟꯅꯕ ꯏꯃꯥꯟꯅꯕꯤ, ꯍꯥꯏꯗꯤ ꯌꯥꯝ ꯂꯨꯅ ꯇꯤꯟꯅꯕꯒꯤ, ꯀꯣꯏꯅꯗꯕꯒꯤ, ꯗꯣꯡ ꯗꯣꯡ ꯍꯥꯏꯅꯕꯒꯤꯅꯦ, ꯆꯥꯅꯕ ꯃꯥꯟꯕꯩ ꯋꯥꯅꯦꯕ꯫ ꯀꯩꯁꯨ ꯆꯥꯟꯅꯗꯦ꯫ ꯃꯥ ꯏꯁꯧ ꯌꯥꯝ ꯂꯥꯡꯕ ꯃꯤ ꯅꯨꯄꯤꯅꯦꯕ, ꯑꯩ ꯈꯪꯉꯦꯕ꯫ ꯆꯥꯟꯅꯗꯦꯕ ꯀꯩꯁꯨ ꯑꯩꯒ ꯃꯣꯠ꯫ ꯀꯃꯥꯏ ꯍꯥꯏꯅꯣ? ꯅꯪ ꯑꯩꯒ ꯆꯥꯟꯅꯩꯌꯦꯅ ꯈꯜꯂꯤꯔꯣ? ꯍꯥꯏꯗꯤ ꯆꯥꯟꯅꯕ ꯆꯥꯟꯅꯗꯕꯗꯣ ꯐꯔꯦ, ꯆꯥꯟꯅꯗꯦ ꯍꯥꯏꯔ ꯂꯣꯏꯔꯦ, ꯃꯣꯠ ꯆꯥꯟꯅꯗꯦ ꯍꯥꯏꯔ ꯂꯣꯏꯔꯦ꯫ ꯅꯪꯒ ꯑꯩꯒ ꯋꯥꯈꯜ ꯌꯥꯝ ꯆꯥꯟꯅꯗ꯭ꯔꯦ꯫ ꯏꯁꯧ ꯌꯥꯝ ꯂꯥꯡꯉꯦꯅ ꯍꯥꯏꯗꯣ ꯀꯩꯒꯤꯅꯣ? ꯅꯪꯒ ꯑꯩꯒ ꯋꯥꯈꯜ ꯌꯥꯝ ꯆꯥꯟꯅꯗ꯭ꯔꯦ꯫ ꯐꯔꯦ, ꯑꯗꯨꯗꯤ ꯄꯥꯔꯛꯑꯣ ꯀꯃꯦꯟꯗꯣ꯫ ꯄꯥꯔꯛꯑꯣ ꯑꯇꯣꯞꯄ꯫ ꯅꯪꯅ ꯑꯗꯨ ꯁꯥꯎꯒꯠꯄ ꯀꯩ ꯃꯊꯧ ꯇꯥꯒꯦ? ꯑꯩꯅ ꯍꯥꯏꯗꯤ, ꯑꯩꯅ ꯅꯪꯉꯣꯟꯗ ꯆꯥꯟꯅꯗꯦ ꯍꯥꯏꯕꯗꯤ ꯅꯪ ꯁꯥꯎꯅꯤꯡꯉꯤꯗꯣ ꯀꯩꯒꯤꯅꯣ? ꯑꯗꯨ ꯄꯥꯔꯛꯑꯣ ꯌꯥꯔꯦ꯫ ꯅꯪ ꯄꯥꯝꯃꯤꯔꯣ ꯑꯩ? ꯌꯥꯝ ꯅꯣꯛꯅꯤꯡꯕ ꯖꯒꯥ ꯑꯃꯗꯤ ꯌꯥꯎꯔꯤꯌꯦ꯫ ꯏꯁꯧꯗꯨꯗꯤ ꯅꯨꯄꯤꯒꯤ ꯃꯒꯨꯟꯅꯤ꯫ ꯁꯥꯎꯔꯨꯅꯨ꯫ ꯅꯨꯄꯤꯁꯤꯡ ꯏꯁꯧ ꯂꯣꯏ ꯇꯧꯅꯕ꯭ꯔꯣ? ꯇꯧꯋꯦꯕ꯫ ꯑꯁꯤ ꯂꯣꯏ ꯇꯧꯋꯦ꯫ ꯐꯅ ꯏꯪ ꯇꯞꯄ ꯅꯨꯄꯤꯁꯦ ꯂꯩꯁꯥꯔꯤꯉꯩꯗ ꯏꯁꯧ ꯐꯅ ꯇꯧꯗ꯭ꯔꯒꯁꯨꯅꯦ, ꯃꯥ ꯂꯨꯍꯣꯡꯉꯀꯥꯟꯗꯗꯤꯅꯦ, ꯃꯌꯨꯝ ꯄꯥꯜꯂꯀꯥꯟꯗꯗꯤ ꯑꯗꯨꯝ ꯇꯧꯔꯛꯀꯅꯤꯕ꯫ ꯌꯥꯏ, ꯌꯥꯏ꯫ ꯑꯣꯀꯦ, ꯁꯣꯔꯤ꯫ ꯏꯁꯧꯁꯦ ꯅꯨꯄꯤꯒꯤ ꯂꯩꯇꯦꯡꯅꯦꯕ꯫ ꯌꯥꯏ, ꯌꯥꯏ꯫ ꯁꯤ ꯅꯨꯄꯤꯁꯤꯗꯤ ꯂꯧꯔꯨꯅꯨ꯫ ꯐꯔꯦ ꯀꯩꯅꯣ꯫ ꯌꯥ꯫ ꯅꯦꯚꯔ꯫ ꯑꯩꯁꯨ ꯃꯉꯣꯟꯗ ꯂꯩꯔꯣꯏ꯫ No. Don't like. कुरुक हाँस्ते हो क्या? ꯄꯨꯛ ꯌꯥꯝ ꯊꯤꯅ ꯐꯠꯇꯕ ꯃꯤ ꯃꯥꯜꯂꯤ꯫ ꯑꯩꯁꯦ? ꯌꯥ꯫ Thank you. ꯃꯥ ꯃꯕꯨꯛꯅꯤꯡꯗ ꯁꯥꯎꯅꯤꯡꯕꯅ ꯂꯣꯏꯔꯝꯅꯤꯀꯣ ꯃꯌꯥꯝ꯫ ꯁꯥꯎꯅꯤꯡꯗꯦ, ꯁꯥꯎꯅꯤꯡꯗꯦ꯫ ꯑꯩ ꯀꯩꯝꯇ ꯃꯤꯉꯣꯟꯗ ꯁꯥꯎꯕ ꯈꯣꯠꯄ ꯀꯩꯝꯇ ꯉꯝꯖꯕ ꯃꯤ ꯅꯠꯇꯦ꯫ ꯅꯕꯨꯛꯅꯤꯡꯗ ꯅꯨꯡꯁꯤꯔꯤꯗꯣ ꯈꯪꯉꯤꯀꯣ꯫ ꯅꯪꯅꯔ ꯑꯩ ꯅꯨꯡꯁꯤꯔꯤꯁꯦ? ꯅꯪꯅ ꯑꯣꯏꯔꯝꯅꯤ꯫ ꯀꯔꯤ? ꯃꯥꯅ ꯍꯥꯏꯔꯛꯏ꯫ ꯅꯪꯉꯣꯟꯗ ꯑꯩꯅ ꯅꯨꯡꯁꯤꯒꯗꯕ ꯃꯤꯔꯣ? ꯅꯪꯒꯤ ꯆꯦꯅꯦꯜꯗ ꯍꯥꯏꯔꯛꯄꯅꯦ, ꯅꯪ ꯑꯣꯏꯔꯝꯗꯣꯏꯅꯦ ꯑꯗꯣ꯫ ꯃꯇꯨꯝ ꯅꯨꯄꯤꯗꯤ ꯑꯍꯦꯟꯕ ꯄꯥꯝꯕ ꯅꯝꯕꯔ 1, ꯄꯨꯛꯆꯦꯜ ꯂꯦꯞꯇꯕ ꯅꯝꯕꯔ 1꯫ ꯌꯥ꯫ ꯑꯁꯤꯁꯦ ꯅꯪꯒꯤ ꯃꯣꯠꯇ ꯆꯨꯝꯃꯦꯅ ꯈꯟꯕ꯭ꯔꯥ, ꯂꯥꯜꯂꯦꯅ ꯈꯟꯕ꯭ꯔꯥ ꯍꯥꯏꯔꯣ꯫ ꯃꯇꯨꯝ ꯅꯨꯄꯤꯁꯦ? ꯃꯥꯒꯤ ꯑꯣꯏꯅꯗꯤ ꯈꯪꯗꯦ, ꯃꯥꯗꯤ ꯅꯨꯄꯥ ꯀꯣꯏꯖꯗꯕꯅꯦꯕꯀꯣ꯫ ꯍꯥꯏꯗꯤ ꯑꯩꯒ ꯑꯗꯨꯝ ꯆꯠꯃꯤꯟꯅꯔ ꯂꯩꯔꯕꯅꯤꯅ ꯃꯥꯁꯨ ꯅꯨꯄꯥ ꯀꯣꯏꯗ꯭ꯔꯦꯕꯀꯣ꯫ ꯍꯥꯏꯗꯤ ꯊꯕꯛ ꯆꯠꯃꯤꯟꯅꯕ, ꯑꯃ ꯑꯃ ꯆꯠꯃꯤꯟꯅꯕ ꯃꯇꯝꯗ ꯑꯗꯨꯝ ꯑꯩꯒ ꯑꯗꯨꯝ ꯆꯠꯃꯤꯟꯅꯕꯅꯤꯅ ꯃꯥ ꯀꯣꯏꯗꯦꯁꯦ ꯑꯩ ꯑꯗꯨꯝ ꯈꯪꯉꯦꯕ꯫ ꯄ꯭ꯂꯁ ꯃꯥꯏꯅꯁ ꯍꯩꯕ꯭ꯔꯣ? ꯍꯩ꯫ ꯐꯔꯦ꯫ 8ꯗ 6 ꯇꯤꯟꯖꯜꯂꯣ, ꯀꯌꯥꯅꯣ? 8ꯗ 6꯫ ꯉꯥꯏꯈꯣꯀꯣ, ꯉꯥꯏꯈꯣ꯫ 14꯫ 14꯫ ꯆꯨꯝꯃꯦꯕ꯫ ꯑꯗꯣ ꯅꯣꯛꯅꯤꯡꯉꯦꯕ ꯅꯪꯅ ꯇꯧꯕꯗꯣ꯫ ꯐꯔꯦ꯫ ꯃꯥꯁꯦ ꯄ꯭ꯂꯁ ꯍꯩ, ꯃꯥꯏꯅꯁ ꯍꯩ, ꯃꯜꯇꯤꯄ꯭ꯂꯥꯏꯁꯨ ꯀꯕꯛ ꯀꯕꯛ ꯍꯩ, ꯑꯗꯨ ꯗꯤꯚꯥꯏꯗꯇꯤ ꯍꯩꯇꯕꯅꯦꯕ꯫ ꯍꯩꯇꯕꯅꯦ꯫ ꯗꯤꯚꯥꯏꯗꯀꯤ ꯑꯃ ꯍꯥꯏꯒꯦꯕꯀꯣ꯫ 15ꯁꯦ, ꯃꯥꯔꯕꯣꯜ 15ꯁꯦ ꯃꯤ ꯑꯍꯨꯝꯗ ꯌꯦꯜꯂꯣ ꯍꯥꯏꯕꯅꯦꯕ꯫ ꯈꯪꯕ꯭ꯔꯥ? ꯃꯤ ꯑꯍꯨꯝꯗ ꯃꯥꯔꯕꯣꯜ 15ꯁꯦ ꯌꯦꯟꯊꯣꯛꯑꯣ ꯍꯥꯏꯕ꯫ 15ꯁꯦ ꯃꯤ 15ꯗ ꯌꯦꯟꯗꯣꯏꯕ? ꯅꯠꯇꯦ, 15ꯁꯦ ꯃꯤ ꯑꯍꯨꯝꯗ ꯌꯦꯟꯗꯣꯏꯕ? ꯍꯣꯏ, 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 ꯑꯗꯨꯃꯥꯏꯅ꯫ 15ꯁꯦ ꯃꯤ ꯑꯍꯨꯝꯗ ꯌꯦꯜꯂꯒꯗꯤ ꯀꯩꯅꯣ ꯇꯥꯔꯦ, ꯑꯗꯨꯗꯤ ꯉꯥꯏꯈꯣꯀꯣ꯫ 4, 4꯫ ꯁꯤꯗꯒꯤ ꯑꯃ ꯂꯦꯝꯃꯦꯀꯣ, ꯑꯗꯨꯗ ꯑꯅꯤ ꯂꯦꯝꯕ꯫ 4, 4, ꯑꯅꯤ ꯂꯦꯝꯃꯦ꯫ ꯀꯩꯅꯣ ꯅꯪ ꯍꯥꯏꯗꯣ? 15ꯁꯦ ꯃꯤ ꯑꯍꯨꯝꯗ ꯌꯦꯜꯂꯒꯗꯤ ꯀꯌꯥ ꯇꯥꯏ ꯍꯥꯏꯁꯦ ꯀꯩꯅꯣ? ꯑꯩ ꯀꯣꯛ ꯉꯥꯎꯔꯦꯕ꯫ ꯀꯃꯥꯏꯅ? ꯃꯥꯔꯕꯣꯜ 15ꯁꯦ ꯃꯤ ꯑꯍꯨꯝꯗ ꯌꯦꯟꯊꯣꯛꯑ ꯀꯌꯥ ꯇꯥꯒꯦ ꯍꯥꯏꯕ? ꯃꯤ ꯑꯃꯅ ꯀꯌꯥ ꯀꯌꯥꯒꯤ ꯐꯪꯒꯦꯕ? ꯃꯥꯔꯕꯣꯜ ꯀꯌꯥ ꯀꯌꯥ ꯐꯪꯒꯦꯕ? ꯃꯔꯤꯒ ꯃꯥꯔꯕꯣꯜ ꯃꯆꯦꯠ ꯃꯆꯦꯠ ꯐꯪꯉꯦ꯫ ꯀꯅꯥ ꯍꯥꯏꯕ? ꯃꯤ ꯑꯍꯨꯝꯗꯨꯅꯅꯦ꯫ 5 3 ꯑꯥꯔ 15 ꯅꯠꯇ꯭ꯔꯣ? ꯍꯥ? ꯃꯉꯥ ꯃꯉꯥ ꯐꯪꯗꯣꯏꯕ꯫ ꯑꯗꯨꯐꯥꯎ ꯈꯪꯗꯦ꯫ ꯃꯉꯥ ꯑꯣꯏꯔꯒꯗꯤ 15ꯗ ꯑꯍꯨꯝ꯫ ꯑꯗꯨꯐꯥꯎ ꯈꯪꯗꯦ, ꯀꯃꯥꯏꯅ ꯇꯧꯗꯣꯏꯅꯣ ꯅꯪ? ꯍꯥ? ꯁꯨꯛ ꯌꯥꯝ ꯂꯥꯏꯕ ꯍꯥꯏꯁꯤꯐꯥꯎꯕ ꯈꯪꯗꯦ꯫ ꯅꯣꯂꯦꯖꯇꯗꯤ ꯄꯨꯔꯥ ꯖꯦꯔꯣ ꯑꯣꯏ ꯂꯩꯔꯝꯃꯦ, ꯌꯥꯗ꯭ꯔꯦ ꯄꯨꯔꯥ꯫ ꯑꯩꯅ ꯑꯁꯦꯡꯕꯒꯤ ꯄ꯭ꯂꯁ ꯍꯩ, ꯏꯟꯗꯤꯌꯥꯒꯤ, ꯃꯥꯏꯅꯁ ꯍꯩ꯫ ꯉꯥꯏꯈꯣ, ꯏꯟꯗꯤꯌꯥꯒꯤ ꯄ꯭ꯔꯦꯁꯤꯗꯦꯟꯠ ꯀꯅꯥꯅꯣ ꯍꯪꯉꯒ ꯅꯔꯦꯟꯗ꯭ꯔ ꯃꯣꯗꯤ ꯍꯥꯏꯔꯦ, ꯂꯣꯏꯔꯦ ꯋꯥ꯫ ꯄ꯭ꯂꯁ ꯍꯩ, ꯃꯥꯏꯅꯁ ꯍꯩ, ꯍꯧꯖꯤꯛꯀꯤ ꯁꯨꯃꯥꯏꯅ ꯇꯧꯕꯤꯗꯣ ꯅꯠꯇ꯭ꯔꯥ ꯅꯪ ꯍꯥꯏꯗꯣ? ꯍꯣꯏ, ꯗꯤꯚꯥꯏꯠ꯫ ꯁꯨꯃꯥꯏꯅ ꯇꯧꯕꯤꯗꯣ ꯍꯩꯇꯦꯕ ꯑꯩ꯫ ꯁꯨꯃꯥꯏꯅ ꯇꯧꯕꯤꯗꯣ ꯍꯩꯇꯦꯕ ꯑꯩ꯫ ꯑꯗꯨꯒ ꯄ꯭ꯂꯁ ꯍꯩ, ꯃꯥꯏꯅꯁ ꯍꯩ, ꯑꯗꯨꯒ ꯁꯨꯃꯥꯏꯅ ꯇꯧꯕꯤꯗꯣ꯫ ꯐꯔꯦ, ꯌꯥꯔꯦ꯫ ꯂꯥꯁ ꯀꯣꯏꯁꯟ ꯑꯃ ꯍꯪꯒꯦ꯫ ꯁꯨꯃꯥꯏꯅ ꯇꯧꯕꯤꯗꯨꯒ꯫ ꯁꯤ ꯄ꯭ꯂꯁ ꯅꯠꯇ꯭ꯔꯣ? ꯁꯤꯁꯦ꯫ ꯃꯜꯇꯤꯄ꯭ꯂꯥꯏ꯫ ꯁꯤꯁꯤꯒ ꯍꯩ꯫ ꯑꯗꯨ ꯃꯜꯇꯤꯄ꯭ꯂꯥꯏ꯫ ꯁꯤꯁꯦ ꯃꯜꯇꯤꯄ꯭ꯂꯥꯏ꯫ ꯌꯥꯔꯦ, ꯌꯥꯔꯦ, ꯑꯩ ꯍꯥꯏꯒꯦ꯫ ꯍꯣꯏ꯫ A plus B hall ꯁ꯭ꯀ꯭ꯋꯦꯔꯒꯤ formula ꯍꯥꯏꯔꯣ꯫ ꯃꯉꯣꯟꯗꯗꯤ ꯄꯨꯔꯥ ꯀꯩꯅꯣꯝꯗ ꯂꯩ, ꯁꯪꯁꯥꯔ ꯑꯃꯗ ꯂꯩ꯫ ꯍꯥꯏꯔꯣ꯫ A plus B whole squareꯒꯤ formula ꯍꯥꯏꯔꯣꯕ꯫ A equal to ꯍꯥꯏꯔꯣ, ꯍꯥꯏꯔꯣ, ꯍꯥꯏꯔꯣ꯫ A equal to divided by ꯌꯥꯔꯦ, ꯌꯥꯔꯦ, ꯈꯪꯗ꯭ꯔꯦ, ꯌꯥꯔꯦ꯫ ꯑꯗꯨꯒꯨꯝꯕꯗꯣ ꯍꯪꯉꯛꯑꯅꯨ꯫ ꯃꯌꯥꯝ, ꯑꯩꯅ ꯌꯥꯝ ꯍꯩꯄꯥ ꯁꯥꯗꯅ ꯍꯪꯕꯒꯤ ꯋꯥ ꯅꯠꯇꯦ꯫ ꯃꯥꯁꯦ ꯁꯨꯝ ꯅꯣꯂꯦꯖ ꯀꯌꯥꯝ, ꯍꯥꯏꯗꯤ ꯃꯥꯁꯦ ꯍꯥꯏꯗꯤ ꯅꯣꯂꯦꯖ ꯀꯌꯥꯝ ꯂꯩꯒꯦꯅ ꯁꯨꯝ ꯆꯦꯛ ꯇꯧꯊꯣꯛꯄꯩ ꯋꯥꯅꯦꯕ꯫ ꯑꯩꯅ ꯌꯥꯝ ꯍꯩꯄꯥ ꯁꯥꯗꯅ ꯃꯉꯣꯟꯗ ꯍꯪꯕ ꯈꯣꯠꯄꯩ ꯋꯥ ꯅꯠꯇꯦꯕꯀꯣ꯫ ꯉꯥꯏꯈꯣ, ꯑꯩꯅ ꯍꯧꯖꯤꯛ ꯑꯩ ꯈꯪꯉꯦ ꯑꯗꯨꯝ ꯃꯥꯁꯦ ꯍꯩꯖꯗ꯭ꯔꯒꯁꯨ, ꯍꯥꯏꯗꯤ ꯄ꯭ꯂꯁ ꯃꯥꯏꯅꯁꯇꯤ ꯑꯗꯨꯝ ꯍꯩꯔꯤꯕ ꯃꯤꯅꯤꯅꯀꯣ꯫ ꯑꯗꯨꯝ ꯃꯥꯁꯦ ꯑꯗꯨꯝ ꯆꯟꯗꯤ ꯆꯟꯅꯅꯤꯕ꯫ ꯑꯗꯣ ꯆꯨꯝꯃꯕꯅꯦ ꯑꯩ ꯍꯥꯏꯁꯦ꯫ ꯄ꯭ꯂꯁ ꯃꯥꯏꯅꯁ ꯍꯩꯔꯒꯗꯤ ꯌꯥꯔꯦ, ꯆꯟꯅꯔꯕꯅꯤ꯫ ꯄꯩꯁꯥ ꯃꯁꯤꯡ ꯊꯤꯕ ꯍꯩꯔꯒꯗꯤ ꯌꯥꯔꯦ, ꯆꯟꯅꯔꯕꯅꯤ ꯀꯣ꯫ ꯑꯗꯣ ꯑꯩꯗꯤ ꯈꯪꯕ꯭ꯔꯥ, ꯃꯦꯠꯁꯦ ꯁꯨꯡꯌꯥ ꯌꯥꯗꯦꯕ, ꯁꯨꯡꯌꯥ ꯌꯥꯗꯦꯕ ꯃꯦꯠꯁꯦ, ꯈꯪꯕ꯭ꯔꯥ? ꯃꯦꯠꯁꯦ ꯑꯁ꯫ ꯐꯔꯦ, ꯌꯥꯔꯦ꯫ ꯑꯗꯣ ꯑꯩꯅ ꯑꯗꯨꯝ ꯆꯟꯅꯍꯜꯂꯒꯦꯀꯣ꯫ ꯌꯥꯔꯦ, ꯅꯪ ꯑꯩꯉꯣꯟꯗ ꯑꯗꯨꯝ ꯂꯩꯔꯣ, ꯌꯥꯔꯕ? ꯏꯕꯥꯅꯤ ꯚꯤꯗꯤꯑꯣ ꯅꯝꯃꯤꯟꯅꯔ ꯂꯩꯔꯕꯅꯤꯅ, ꯑꯇꯣꯞꯄ ꯑꯇꯩꯅ ꯅꯉꯣꯟꯗ ꯍꯥꯏꯔꯛꯀꯗ꯭ꯔꯣ? ꯍꯥꯏꯔꯛꯑꯦ ꯈꯜꯂꯣ, ꯑꯗꯨꯝ ꯑꯩꯒ ꯀꯣꯏꯅꯕ ꯃꯑꯣꯡ ꯃꯥꯜꯂꯅꯤ꯫ ꯑꯗꯨꯅ ꯑꯩꯒ ꯑꯗꯨꯝ ꯀꯣꯏꯅꯕ ꯐꯠꯇ꯭ꯔꯣ? ꯌꯥꯔꯦ, ꯀꯣꯏꯅꯒꯨꯝꯁꯤ, ꯀꯣꯏꯅꯕꯩ ꯋꯥꯔꯤ ꯁꯥꯟꯅꯔꯒꯨꯝꯁꯤ꯫ ꯀꯣꯏꯅꯕ ꯅꯠꯇꯕ, ꯑꯩꯅ ꯍꯥꯏꯗꯤ ꯀꯣꯏꯅꯕꯗꯤ ꯍꯣꯏ, ꯑꯉꯥꯡ ꯃꯆꯥꯅ ꯇꯧꯒꯗꯕ ꯊꯕꯛꯅꯦꯕ꯫ ꯑꯩꯅ ꯍꯥꯏꯅ ꯅꯨꯡꯁꯤꯅꯕꯗꯤ ꯀꯩ ꯀꯥꯏ? ꯅꯨꯡꯁꯤꯅꯒꯨꯝꯁꯦ ꯌꯥꯔꯦ, ꯅꯨꯡꯁꯤꯅꯔꯤꯁꯤꯗꯤ꯫ ꯑꯩ ꯀꯩꯅꯣꯝ ꯍꯥꯏꯒꯦ꯫ ꯃꯥꯁꯦ ꯑꯩꯅ ꯑꯗꯨꯝ ꯂꯣꯏꯅꯕ ꯌꯥꯝ ꯅꯨꯡꯉꯥꯏꯕꯗꯒꯤꯅꯦ, ꯑꯩꯅ ꯃꯥꯁꯦ ꯍꯥꯏꯗꯤ ꯇꯤꯟꯅꯕ, ꯋꯥ ꯉꯥꯡꯕꯗ ꯗꯣꯔꯣ ꯇꯧꯕ ꯌꯥꯝ ꯅꯨꯡꯉꯥꯏꯕꯗꯒꯤ ꯑꯩꯅ ꯚꯤꯗꯤꯑꯣꯗ ꯌꯥꯎꯍꯟꯈꯤꯕꯅꯦꯕ ꯃꯥꯁꯦ꯫ ꯑꯗꯣ ꯃꯥ ꯍꯧꯖꯤꯛ ꯂꯣꯏꯔꯦ, ꯑꯩꯉꯣꯟꯗ ꯃꯥꯅ ꯒꯨꯟꯗꯥ ꯁꯥꯅ ꯂꯩꯔꯦ꯫ ꯍꯥꯟꯅꯗꯤ ꯑꯩ ꯅꯪ ꯚꯤꯗꯤꯑꯣꯗ ꯑꯝꯇ ꯌꯥꯎꯖꯒꯦꯕ, ꯅꯪ ꯚꯤꯗꯤꯑꯣꯗ ꯑꯝꯇ ꯌꯥꯎꯖꯒꯦ꯫ ꯀꯔꯤ? ꯑꯩꯅ ꯀꯔꯝ ꯀꯥꯟꯗ ꯑꯗꯨꯃꯥꯏꯅ ꯍꯥꯏꯕ? ꯍꯥꯏꯗ꯭ꯔꯒꯁꯨ ꯃꯑꯣꯡꯗꯨꯅ ꯇꯥꯛꯑꯦ꯫ ꯇꯤꯟꯅꯔꯒꯁꯨ, ꯑꯩꯈꯣꯏ ꯇꯤꯟꯅꯔꯒꯁꯨ ꯉꯁꯤꯐꯥꯎꯗ ꯅꯪ ꯚꯤꯗꯤꯑꯣꯗ ꯌꯥꯎ ꯈꯣꯠꯂꯣꯗꯤ ꯀꯩꯝ ꯍꯥꯏꯔꯛꯇꯦꯅꯦ꯫ ꯑꯩꯅ ꯅꯉꯣꯟꯗ ꯑꯗꯨꯃꯥꯏꯅꯒ ꯍꯥꯏꯈꯤꯕ꯭ꯔꯥ ꯍꯥꯏꯁꯦ? ꯑꯗꯨꯒꯤ ꯃꯑꯣꯡꯅꯦꯕ ꯅꯪꯅ ꯇꯧꯔꯤꯗꯣ꯫ ꯁꯨꯡ ꯍꯥꯏ ꯍꯥꯏꯗꯦ, ꯑꯩ ꯁꯨꯡ ꯍꯥꯏꯗꯦꯀꯣ꯫ ꯑꯩ ꯃꯥꯏ ꯚꯤꯗꯤꯑꯣꯗ ꯌꯥꯎꯒꯦ ꯁꯨꯡ ꯍꯥꯏ ꯍꯥꯏꯗꯦꯀꯣ꯫ ꯑꯩ ꯁꯨꯡ ꯍꯥꯏ ꯍꯥꯏꯗꯦ, ꯁꯨꯡ ꯍꯥꯏ ꯍꯥꯏꯗꯦ꯫ ꯊꯥꯖꯤꯜꯂꯛꯀꯅꯤ꯫ ꯅꯪ ꯚꯤꯗꯤꯑꯣꯗ ꯌꯥꯎꯒꯦ ꯍꯥꯏꯗꯦ ꯑꯩ꯫ ꯃꯑꯣꯡꯗꯤ ꯇꯧꯏ꯫ ꯇꯧꯗꯦ꯫ ꯃꯑꯣꯡꯗꯤ ꯇꯧꯏ꯫ ꯇꯧꯗꯦ, ꯇꯧꯗꯦ꯫ ꯑꯩ ꯅꯪ ꯚꯤꯗꯤꯑꯣꯗ ꯅꯉꯣꯟꯗ ꯁꯨꯡ ꯍꯥꯏꯕꯤꯗꯕꯩ ꯃꯑꯣꯡ ꯑꯃ, ꯅꯪꯅ ꯅꯨꯡꯉꯥꯏꯇꯕ ꯃꯑꯣꯡ ꯑꯃ ꯇꯧꯔꯤꯗꯨꯗꯤ꯫ ꯁꯨꯡ ꯍꯥꯏ ꯍꯥꯏꯗꯦ, ꯁꯨꯡ ꯍꯥꯏꯗꯦ꯫ ꯑꯗꯣ ꯅꯪ ꯑꯩ ꯀꯩꯅꯣꯝ ꯍꯥꯏꯒꯦ꯫ ꯑꯁꯦꯡꯕꯩꯁꯨ ꯑꯁꯦꯡꯕꯩꯅꯤ, ꯐꯥꯒꯤ ꯅꯠꯇꯦ꯫ ꯅꯪ ꯍꯧꯖꯤꯛ ꯑꯩ ꯚꯤꯗꯤꯑꯣꯗ ꯌꯥꯎꯈ꯭ꯔꯦ, ꯑꯗꯒꯤꯗꯤ ꯅꯪ ꯑꯩꯒ ꯀꯣꯏꯅꯕꯩ ꯇꯥꯏꯞꯇ ꯃꯌꯥꯝꯅꯁꯨ ꯂꯣꯏ ꯄꯨꯔꯦ꯫ ꯁꯦꯟꯁꯇꯣ ꯑꯗꯨꯃꯥꯏꯅ꯫ ꯑꯩꯁꯨ ꯑꯇꯣꯞꯄ ꯅꯨꯄꯤ ꯐꯪꯉꯔꯣꯏ, ꯅꯪꯁꯨ ꯑꯇꯣꯞꯄ ꯅꯨꯄꯥ ꯐꯪꯉꯔꯣꯏ꯫ ꯑꯗꯨ ꯑꯇꯣꯞꯄ ꯅꯨꯄꯤ ꯑꯝꯇ ꯐꯪꯍꯟꯕꯤꯌꯨ, ꯑꯩꯁꯨ ꯑꯇꯣꯞꯄ ꯅꯨꯄꯥ ꯑꯝꯇ ꯐꯪꯍꯟꯕꯤꯌꯨ꯫ ꯚꯤꯗꯤꯑꯣ ꯅꯝꯃꯤꯟꯅꯔ ꯉꯁꯤꯗꯒꯤ ꯇꯣꯛꯑꯦ꯫ I'm so rich, my nigga. Happy birthday. Live what you want and want what you live. Thank you. I love you, brother. I love you. And I know you love me. Peace out, baby.